ꯃꯪꯒꯦꯟ ꯃꯍꯤꯅꯤ ꯏꯕꯨꯡꯉꯣ, ꯍꯥꯞꯄꯨꯅꯣ, ꯊꯤ ꯆꯤꯠꯇꯅ꯫ Morning guys, welcome back to my channel. ꯃꯌꯥꯝ ꯅꯨꯡꯉꯥꯏꯕꯤꯔꯦꯅ ꯈꯜꯂꯤ꯫ ꯍꯧꯖꯤꯛ ꯄꯨꯡ 5:30 ꯇꯥꯁꯟꯈ꯭ꯔꯦ ꯀꯣ, ꯕꯦꯗꯃꯤꯟꯇꯟ ꯁꯥꯟꯅꯕ ꯆꯠꯀꯦꯅ ꯇꯧꯔꯤꯌꯦ꯫ ꯑꯗꯒꯤ ꯍꯧꯖꯤꯛꯇꯤ ꯇꯨꯝ ꯍꯧꯒꯠꯄꯁꯨ ꯉꯟꯅ ꯍꯧꯒꯠꯄ ꯌꯥꯗ꯭ꯔꯦꯕꯀꯣ꯫ ꯅꯨꯃꯤꯠ ꯅꯣꯡ ꯍꯥꯟꯅꯒꯤꯗꯨꯅ ꯉꯟꯅ ꯅꯣꯡꯉꯥꯟꯗ꯭ꯔꯦꯕ꯫ ꯑꯗꯨꯅ ꯈꯔ ꯊꯦꯡꯅꯁꯨ ꯍꯧꯒꯠꯂꯕ, ꯄꯨꯡ 5ꯗ ꯑꯦꯂꯥꯔꯝ ꯊꯝꯃꯒꯁꯨ 5 ꯃꯤꯅꯤꯠ 10, 5 ꯃꯤꯅꯤꯠ 10ꯗ, 5 ꯃꯤꯅꯤꯠ 10ꯗ ꯑꯣꯏꯅ ꯍꯧꯒꯠꯂꯛꯑꯦꯕꯀꯣ, ꯁ꯭ꯅꯨꯖ ꯇꯧꯔꯒ꯫ ꯑꯗꯨꯅ ꯍꯣꯔꯦꯟ ꯖꯦꯀꯦꯠ ꯑꯅꯤ ꯂꯣꯜꯂꯒ ꯆꯠꯇ ꯌꯥꯗꯦ꯫ ꯅꯨꯡꯁꯤꯠꯁꯦ ꯄꯪꯐꯨꯗ ꯐꯨꯖꯤꯜꯂꯛꯑꯦ꯫ ꯒꯥꯔꯤ ꯃꯆꯥꯗ ꯆꯠꯄꯅꯤꯅ꯫ ꯑꯗꯒꯤ ꯀꯗꯥꯏ ꯆꯠꯀꯦꯔꯥ? ꯑꯗꯨ ꯍꯦꯛ ꯈꯨꯠ ꯃꯣꯖꯥ ꯑꯅꯤꯃꯛ ꯎꯞꯇꯕ ꯌꯥꯗꯦꯕꯀꯣ꯫ ꯃꯣꯏ ꯃꯤ ꯂꯥꯛꯅꯔꯦ, ꯁꯥꯟꯅꯕ ꯍꯧꯈ꯭ꯔꯦ ꯈꯪꯉꯦ꯫ ꯒꯥꯔꯤ ꯃꯔꯤꯗꯤ ꯈꯥꯝꯃꯦꯕꯀꯣ꯫ ꯁꯦ, ꯊꯝꯃꯒꯦ꯫ ꯌꯨꯝꯗ ꯌꯧꯔꯛꯑꯦ, ꯁꯥꯟꯅꯔꯨꯔꯦꯅ꯫ ꯍꯧꯖꯤꯛꯄꯨꯗꯤ ꯄꯨꯡ 8 ꯇꯥꯔꯦꯕꯀꯣ꯫ ꯑꯩ ꯏꯆꯥꯅꯨꯄꯥꯒꯤ ꯉꯥꯁꯨ ꯂꯩꯔꯛꯄ꯫ ꯏꯔꯨꯖꯊꯣꯛꯄ ꯑꯃꯨꯛ ꯂꯣꯏꯔꯦ꯫ ꯑꯗꯨꯒ ꯃꯌꯥꯝ, ꯑꯩꯅ ꯌꯥꯝ ꯅꯨꯡꯉꯥꯏꯕ ꯀꯣ, ꯑꯩꯈꯣꯏꯒꯤ ꯒꯦꯝ ꯁꯥꯟꯅ ꯁꯥꯟꯅꯔꯒ, ꯍꯥꯏꯕꯗꯤ ꯄꯣꯀꯔ ꯁꯥꯟꯅ ꯁꯥꯟꯅꯔꯒ ꯄꯩꯁꯥ ꯇꯥꯟꯕ ꯌꯥꯕ ꯑꯦꯞꯁ ꯑꯃ ꯊꯦꯡꯅꯩꯌꯦꯕꯀꯣ꯫ ꯃꯃꯤꯡꯅ ꯕꯥꯖꯤ ꯀꯧꯋꯦ꯫ ꯑꯗꯨꯅ ꯁꯤꯁꯤꯗꯤ ꯌꯥꯝ ꯊꯤꯅ ꯅꯨꯡꯉꯥꯏꯔꯦ꯫ ꯁꯤꯗ ꯑꯦꯟꯇꯔꯇꯦꯟꯃꯦꯟꯒꯤꯗꯃꯛꯇ ꯁꯥꯟꯅꯒꯦꯁꯨ ꯌꯥꯔꯦ, ꯑꯗꯨꯒ ꯄꯩꯁꯥ ꯇꯥꯟꯕ ꯌꯥꯕꯒꯤ ꯑꯣꯞꯁꯟꯁꯨ ꯌꯥꯎꯋꯦꯕꯀꯣ꯫ ꯑꯗꯨꯅ ꯁꯤꯗ ꯇꯥꯜꯂꯤꯕ ꯄꯩꯁꯥꯁꯦ ꯑꯩꯈꯣꯏꯅ KYC ꯇꯧꯔꯒ ꯑꯩꯈꯣꯏꯒꯤ ꯕꯦꯡꯒꯤ ꯊ꯭ꯔꯨꯗ ꯇ꯭ꯔꯥꯟꯁꯐꯔ ꯇꯧꯔꯒ ꯑꯩꯈꯣꯏꯒꯤ ꯕꯦꯡꯗ ꯍꯥꯞꯄ ꯌꯥꯏꯕꯀꯣ꯫ ꯑꯗꯨꯅ ꯑꯗꯨꯒ ꯁꯤꯒꯤ ꯃꯊꯛꯇ ꯑꯗꯣꯝ ꯑꯗꯣꯝꯒꯤ ꯐ꯭ꯔꯦꯟꯁꯇ ꯔꯤꯐꯔ ꯇꯧꯔꯒ ꯄꯩꯁꯥ ꯇꯥꯟꯕꯁꯨ ꯌꯥꯔꯦ꯫ ꯑꯗꯨꯅ ꯁꯤꯒꯤ ꯒꯦꯝꯁꯦ ꯅꯨꯡꯇꯤꯒꯤ ꯁꯥꯟꯅꯅꯤꯡꯉꯒ ꯄꯩꯁꯥ ꯍꯥꯏꯗꯤ ꯇꯥꯅꯤꯡꯕ ꯌꯥꯎꯔꯒꯗꯤ ꯑꯩ ꯃꯗꯨꯒꯤ ꯂꯤꯡꯛꯇꯣ ꯗꯤꯁꯀ꯭ꯔꯤꯞꯁꯟ ꯕꯣꯛꯁꯇ ꯍꯥꯞꯆꯔꯝꯒꯦ, ꯃꯗꯨꯗꯒꯤ ꯗꯥꯎꯟꯂꯣꯗ ꯇꯧꯕ ꯌꯥꯅꯤꯀꯣ꯫ ꯑꯗꯨꯅ ꯁꯤꯒꯤ ꯒꯦꯃꯤꯡ ꯄ꯭ꯂꯦꯠꯐꯣꯝꯒꯤ ꯃꯃꯤꯡꯁꯤꯅ ꯕꯥꯖꯤ ꯀꯧꯕꯀꯣ꯫ ꯑꯗꯨꯅ ꯆꯥ ꯅꯨꯡ ꯊꯛꯀꯦ, ꯑꯗꯨꯒ ꯑꯩ ꯉꯁꯤꯗꯤ MUꯗ ꯆꯠꯇꯕ ꯌꯥꯗ꯭ꯔꯦ꯫ ꯑꯩꯒꯤ ꯕꯦꯡ ꯑꯦꯀꯥꯎꯟꯗꯣ ꯃꯗꯨꯗ ꯊꯕꯛ ꯑꯃ ꯂꯩꯔꯦꯕꯀꯣ꯫ ꯏꯆꯥꯅꯨꯄꯥ ꯁꯥꯟꯅꯕ ꯆꯠꯀꯅꯤꯌꯦ, ꯉꯥꯛꯇ ꯁꯥꯟꯅꯔꯨꯒꯦ꯫ ꯑꯗꯨ ꯁꯤ ꯆꯥꯔꯒ ꯆꯠꯂꯣ ꯍꯥꯏꯕꯗꯨꯅ ꯏꯪꯍꯜꯂꯤꯅꯦ ꯐꯦꯟꯁꯦ꯫ ꯐꯦꯟꯁꯦ ꯇꯧꯔ ꯏꯪꯍꯟꯗꯗꯤ ꯃꯥꯗꯤ ꯈꯣꯛ ꯈꯣꯛꯂꯕꯅꯦꯕ꯫ ꯆꯥꯅꯤꯡꯕꯅ ꯁꯤꯗ ꯃꯆꯤꯟ ꯃꯅꯥꯎ ꯉꯥꯏ ꯂꯩꯔꯕ꯫ ꯀꯨꯏꯅ ꯁꯥꯟꯅꯕ ꯌꯥꯔꯣꯏꯅ ꯍꯥꯏ꯫ ꯑꯕꯨꯡꯉꯣ, ꯁꯤ ꯆꯥꯎ ꯂꯥꯛꯑꯣ, ꯌꯥꯔꯅꯤ ꯂꯥꯛꯑꯣ꯫ ꯏꯪꯉꯦ꯫ ꯑꯗꯒꯤ ꯑꯩ ꯉꯁꯤ ꯕꯦꯡꯗ ꯆꯠꯇꯕ ꯌꯥꯗꯦꯕꯀꯣ, ꯑꯩꯒꯤ KYC ꯇꯧꯑꯣꯅ ꯑꯝꯇ ꯍꯥꯏꯔꯦ꯫ ꯅꯍꯥꯟꯕꯨꯗꯤ ꯇꯧꯈ꯭ꯔꯕꯅꯦ, ꯑꯗꯣ ꯑꯃꯨꯛꯀ ꯇꯧꯑꯣꯅ ꯃꯦꯁꯦꯖ ꯍꯟꯖꯤꯟ ꯍꯟꯖꯤꯟ ꯊꯥꯔꯛ ꯂꯩꯔꯕ꯫ ꯑꯗꯨ ꯑꯝꯇ ꯆꯠꯂꯒ ꯍꯪꯉꯨꯒꯦ꯫ ꯆꯠꯄꯁꯤꯁꯨ MUꯗꯅꯦꯕꯀꯣ꯫ ꯑꯩꯒꯤꯗꯤ MUꯗ ꯕ꯭ꯔꯥꯟꯁꯁꯦ ꯍꯥꯡꯕꯅꯤꯅ ꯁꯣꯝꯗ ꯇ꯭ꯔꯥꯟꯁꯐꯔ ꯇꯧꯔꯛꯀꯗꯕꯁꯨ ꯐꯔꯛ ꯇꯥꯔꯒ ꯂꯩꯕ, ꯍꯥꯏꯗꯤ ꯍꯧꯖꯤꯛ ꯇꯥꯟꯖꯥ ꯑꯃ ꯆꯥꯗ꯭ꯔꯤꯕ ꯍꯥꯏꯇꯥꯔꯦ꯫ ꯍꯦꯛ ꯇꯧꯔꯨꯕꯗ ꯑꯩꯒꯤ ꯑꯇꯩ ꯑꯇꯩ ꯃꯌꯥꯝ ꯑꯃ ꯍꯥꯏꯗꯤ ꯕꯦꯔꯥ ꯂꯥꯛꯀꯗꯕꯀꯣ, ꯑꯗꯨꯒꯤꯅꯦꯕꯀꯣ꯫ ꯀꯩꯅꯣ ꯐꯦꯟ ꯑꯃꯨꯛ ꯊꯥꯏꯗꯨꯅ? ꯍꯥ? ꯆꯠꯂꯣ꯫ ꯀꯩꯒꯤ ꯆꯠꯇꯨꯕ? ꯈꯣꯡꯅ꯫ ꯃꯣꯏ ꯆꯠꯈ꯭ꯔꯕꯣ? ꯆꯠꯇ꯭ꯔꯤ꯫ ꯆꯠꯇ꯭ꯔꯤꯌꯦ? ꯌꯥꯝ ꯀꯨꯏꯅꯗꯤ ꯁꯥꯟꯅꯔꯛꯀꯅꯨꯀꯣ꯫ ꯇꯥꯔꯕ ꯑꯩ ꯍꯥꯏꯁꯦ? ꯃꯥꯛꯁ ꯎꯞꯄꯒ ꯆꯠꯈꯣ꯫ ꯍꯨꯏ ꯅꯨꯡ ꯂꯩꯔꯗꯤ, ꯃꯈꯦꯠꯇ ꯈꯨꯠ ꯊꯤꯟꯖꯤꯜꯂꯒ, ꯈꯪꯕ꯭ꯔꯥ? ꯆꯤꯛꯀꯦ ꯇꯧꯔꯛꯄ ꯀꯥꯟꯗ ꯐꯛꯀꯗꯕ꯫ ꯃꯌꯥꯗ ꯅꯣꯝꯃꯒ ꯇꯞ ꯇꯞꯅ ꯍꯨꯟꯅꯤꯅꯦ꯫ ꯐꯦꯟꯁꯨ ꯇꯤꯡꯈꯠꯇꯅ ꯎꯪꯉꯦ ꯇꯧꯔꯤꯁꯦ꯫ ꯑꯗꯨꯝ ꯍꯧꯖꯤꯛ ꯄꯨꯡ 9 ꯃꯤꯅꯤꯠ 15 ꯆꯠꯈ꯭ꯔꯦ꯫ ꯑꯩꯁꯦ ꯆꯥꯛ ꯆꯥꯁꯤꯔꯥ, ꯍꯣꯔꯦꯟ ꯍꯜꯂꯛꯑꯒ ꯆꯥꯁꯤꯔꯥ ꯈꯜꯂꯤꯕ꯫ ꯑꯩ ꯄꯨꯡ 9 ꯃꯤꯅꯤꯠ 15ꯗꯤ ꯆꯥꯛ ꯆꯥꯔꯗꯤ ꯑꯩꯗꯤ ꯁꯤꯔꯅꯦꯕ꯫ ꯑꯩꯗꯤ ꯍꯧꯖꯤꯛ ꯑꯩꯔꯣ? ꯑꯩ MU ꯆꯠꯂꯨꯈꯤꯅꯤ꯫ ꯕꯦꯡꯛꯇ꯫ ꯀꯨꯏꯒꯗ꯭ꯔꯥ ꯍꯥꯏꯕꯅꯦ ꯊꯕꯛꯇꯣ꯫ ꯀꯨꯏꯔꯣꯏ꯫ ꯑꯗꯨꯅ ꯀꯣꯟꯅ ꯍꯜꯂꯛꯑꯒ ꯑꯣꯏꯅ ꯆꯥꯔꯒꯦ꯫ ꯑꯗ ꯑꯩꯅꯗꯤ ꯃꯥꯗꯤ ꯆꯥꯔꯅꯦꯕꯀꯣ꯫ ꯏꯆꯥꯅꯨꯄꯥꯁꯨ ꯁꯥꯟꯅꯕ ꯆꯠꯈꯤꯕꯗꯒꯤ ꯍꯜꯂꯛꯇ꯭ꯔꯤ꯫ ꯉꯥꯕꯨꯗꯤ ꯁꯤꯗ ꯉꯧꯕ ꯂꯣꯏꯔꯦ꯫ ꯆꯥꯔꯣ ꯆꯠꯁꯤ꯫ ꯂꯣꯏꯔꯦ꯫ ꯄꯨꯡ 9:30 ꯈꯔ ꯍꯦꯜꯂꯦ꯫ ꯑꯩꯒꯤ ꯁꯣꯁꯤꯅ ꯑꯃꯨꯛꯁꯨ ꯌꯥꯅꯤ, ꯑꯃꯨꯛꯁꯨ ꯌꯥꯔꯣꯏ꯫ ꯑꯦꯛꯁꯇ꯭ꯔꯥ ꯕꯦꯇꯔꯤꯒꯤ ꯀꯩꯅꯣ ꯑꯗꯨꯝꯇ ꯁꯤꯟꯗꯣꯛ ꯇꯥꯔꯦ꯫ ꯑꯦꯛꯁꯇ꯭ꯔꯥ ꯀꯤꯒꯤ ꯕꯦꯇꯔꯤ, ꯑꯦꯛꯁꯇ꯭ꯔꯥ ꯕꯦꯇꯔꯤꯒꯤ꯫ ꯁꯤꯒꯤ ꯔꯤꯝꯁ ꯔꯣꯗꯁꯤꯁꯨꯕ ꯅꯣꯡ ꯅꯤꯅꯤ ꯙꯞ ꯇꯧꯔꯝꯃꯒ ꯁꯣꯝꯗ ꯊꯥꯕꯒꯤ ꯊꯥꯕ ꯈꯣꯠꯄꯤꯗꯨꯒ ꯑꯗꯨꯝ ꯇꯣꯛꯈ꯭ꯔꯦ꯫ ꯊꯥꯔꯦ ꯑꯗꯨꯅꯗꯤ꯫ ꯑꯩꯗꯤ ꯅꯍꯥꯟꯗꯤ ꯅꯣꯡ ꯆꯨꯕꯗꯒꯤ ꯏꯪꯁꯤꯜꯂꯛꯇꯨꯒ ꯃꯥꯜꯂꯦ꯫ ꯏꯪꯕꯨꯗꯤ ꯏꯪꯁꯤꯜꯂꯛꯑꯦ, ꯑꯗꯣ ꯍꯧꯖꯤꯛꯇꯤ ꯗꯦ ꯇꯥꯏꯝꯗꯤ ꯁꯥꯏꯗꯅ, ꯁꯥꯗ꯭ꯔꯣ? ꯑꯗꯨꯅ ꯍꯧꯖꯤꯛ ꯅꯤꯡꯊꯝꯊꯥꯒꯤ ꯕꯣꯔꯥ ꯃꯌꯥꯝ ꯂꯧꯊꯣꯛꯑꯒꯗꯤ ꯄꯨꯊꯣꯛ ꯈꯣꯠꯇꯣꯛꯇꯅ ꯇꯧꯗ ꯌꯥꯗ꯭ꯔꯦ꯫ ꯑꯗꯨꯅ ꯑꯩꯅ ꯍꯧꯖꯤꯛ MUꯗ ꯆꯠꯀꯦꯅ, ꯑꯩꯒꯤ ꯕꯦꯡꯛꯇ ꯆꯠꯀꯦꯅ ꯑꯩꯅ ꯍꯧꯖꯤꯛ ꯈꯜꯂꯝꯕꯗꯣ, ꯍꯧꯖꯤꯛ ꯂꯝꯕꯤ ꯂꯥꯛꯄ ꯀꯥꯟꯗ ꯑꯩꯅ ꯃꯣꯏꯒꯤ ꯃꯦꯁꯦꯖꯇꯣ ꯄꯥꯀꯥꯟꯗ, ꯆꯠꯇ꯭ꯔꯁꯨ ꯌꯥꯒꯗꯕ ꯃꯥꯜꯂꯕꯀꯣ꯫ ꯑꯗꯨꯅ ꯑꯩ ꯃꯟꯗꯦ ꯇ꯭ꯌꯨꯁꯗꯦꯐꯥꯎ ꯉꯥꯏꯔꯒꯦ ꯀꯣ꯫ ꯑꯗꯨ ꯏꯐ ꯌꯥꯔꯛꯇ꯭ꯔꯒꯅ ꯑꯩ ꯑꯗꯨꯝ ꯇ꯭ꯌꯨꯁꯗꯦꯒꯨꯝꯕꯗ ꯑꯣꯏꯅ ꯆꯠꯂꯒꯦ꯫ ꯑꯗꯨꯅ ꯑꯩ ꯍꯧꯖꯤꯛ ꯑꯩ ꯅꯨꯄꯤ ꯊꯥꯗꯕꯤꯔꯝꯃꯅꯤ꯫ ꯊꯥꯗꯕꯤꯔꯝꯃꯒ ꯑꯩ ꯌꯨꯝꯗ ꯑꯣꯏꯅ ꯗꯥꯏꯔꯦꯛ ꯍꯜꯂꯅꯤ꯫ ꯑꯩꯈꯣꯏ ꯃꯥꯗꯒꯤꯗꯤ, ꯏꯆꯥꯅꯨꯄꯥꯗꯒꯤꯗꯤ ꯆꯥꯛ ꯆꯥꯊꯣꯛꯑꯝꯃꯣꯍꯦ, ꯑꯩ ꯁꯤꯗ ꯆꯠꯇꯣꯏꯅꯦ ꯀꯥꯏꯅꯒ ꯉꯁꯥꯏ ꯍꯥꯏꯔꯝꯃꯤꯗꯅ꯫ ꯑꯗ I'll be going back straight at my home. ꯊꯕꯛ ꯌꯥꯝꯃꯦꯕ꯫ ꯑꯩꯅ ꯈꯔ ꯇꯧꯕꯤꯌꯨ ꯍꯥꯏꯕ꯭ꯔꯣ? ꯕꯥꯏ ꯕꯥꯏ꯫ ꯌꯨꯝꯗ ꯑꯣꯏꯅ ꯍꯜꯂꯒꯦ꯫ ꯑꯩꯅ ꯅꯪꯍꯧꯔꯣꯏ ꯃꯇꯥꯒꯨꯝ ꯕꯦꯡꯛꯇ ꯆꯠꯁꯟꯒꯦꯅ ꯇꯧꯕꯅꯤꯗ꯫ ꯉꯥꯏꯔꯒꯦ꯫ MU ꯇꯥꯟꯅ ꯒꯥꯔꯤ ꯊꯧꯒꯗꯕꯁꯨ ꯑꯃꯨꯛ ꯇꯟꯖꯤꯜꯂꯛꯑꯕ ꯑꯩꯁꯦ, ꯑꯗꯨꯒꯤꯅꯦꯕꯀꯣ꯫ ꯑꯗꯣ ꯃꯣꯏꯒꯤ ꯏꯃꯦꯜꯗꯨꯁꯨ ꯄꯥꯔꯀꯥꯟꯗ ꯑꯩꯁꯦ ꯒ꯭ꯌꯥꯟ ꯑꯃ ꯂꯥꯛꯑꯕ ꯑꯩꯅ, ꯑꯗꯨꯅꯅꯦ꯫ ꯌꯨꯝꯗ ꯌꯧꯔꯦ꯫ ꯑꯗꯨꯅ ꯆꯥꯛ ꯆꯥꯊꯣꯛꯑꯒ ꯑꯩꯒꯤ ꯑꯇꯣꯞꯄ ꯊꯕꯛ ꯀꯩꯀꯩ ꯇꯧꯕ ꯌꯥꯕ ꯈꯔ ꯂꯩꯔꯤꯕꯀꯣ, ꯑꯩꯒꯤ ꯇꯧꯒꯗꯕ ꯃꯗꯨ ꯑꯣꯏꯅ ꯇꯧꯔꯒꯦ꯫ ꯏꯔꯨꯖꯔꯣ, ꯔꯝꯕꯣ, ꯏꯔꯨꯖꯔꯣ꯫ ꯄꯨꯄꯨꯗꯤ, ꯄꯨꯄꯨꯗꯤ ꯀꯥꯏꯗ? ꯑꯗꯨ ꯁꯤꯅ ꯄꯨꯄꯨꯅꯤꯅ, ꯕꯨꯕꯣꯛ ꯍꯥꯏꯕꯅꯦ꯫ ꯕꯨꯕꯣꯛ ꯈꯪꯗꯦ꯫ ꯇꯧꯔꯣ, ꯆꯥꯛ ꯆꯥꯔꯁꯦ꯫ ꯑꯩ ꯆꯥꯛ ꯆꯥꯅꯤꯡꯉꯤ꯫ ꯍꯣꯏ, ꯑꯩꯒ ꯆꯠꯊꯣꯛꯑꯁꯦ꯫ ꯄꯨꯡ 10:30 ꯇꯥꯔꯅꯤ ꯍꯧꯖꯤꯛ꯫ ꯏꯔꯨꯖꯊꯣꯛ꯫ ꯅꯪ ꯀꯩꯅꯣ ꯑꯣꯟꯅꯩꯗꯨꯕꯣ? ꯑꯩ ꯌꯦꯔꯨꯝꯅꯦ ꯑꯩꯒꯤꯗꯤ꯫ ꯑꯣ, ꯏꯃꯥ꯫ ꯑꯩꯗꯤ ꯌꯦꯔꯨꯝ ꯆꯥꯔꯣꯏꯗꯕ? ꯆꯥꯔꯣꯏ꯫ ꯀꯩꯅꯣ? ꯀꯣꯟꯅ ꯆꯥꯒꯦ, ꯆꯥꯅꯤꯡꯉꯗꯤ꯫ ꯍꯧꯖꯤꯛꯀꯤ ꯑꯣꯏꯅꯗꯤ ꯑꯩ ꯌꯦꯔꯨꯝ ꯆꯥꯖꯔꯅꯤ꯫ ꯄꯤꯇꯥꯒꯤꯗꯤ ꯄꯤꯔꯦ꯫ ꯁꯤꯗꯒꯤ ꯑꯗꯨꯝ ꯄꯤꯔꯣ ꯀꯩꯗꯧꯔꯒꯦ? ꯅꯪ ꯑꯗꯨꯝ ꯆꯥꯔꯣ ꯀꯩꯗꯧꯔꯒꯦ? ꯑꯁꯤꯗꯁꯨ ꯂꯩꯔꯤꯗꯨꯗꯤ꯫ ꯑꯗꯨꯅ ꯆꯥꯛ ꯆꯥꯊꯣꯛꯑꯒꯦ꯫ ꯄꯨꯡ 11 ꯇꯥꯈ꯭ꯔꯦ ꯑꯩꯈꯣꯏꯗꯤ꯫ ꯀꯔꯝ ꯀꯔꯝꯕ ꯍꯤꯟꯖꯥꯡꯁꯦ? ꯑꯩꯈꯣꯏ ꯑꯍꯨꯝ ꯄꯨꯜꯂꯁꯦ꯫ ꯑꯩꯈꯣꯏꯗꯤ ꯆꯝꯊꯣꯡ ꯃꯌꯥꯝ ꯃꯌꯥꯝ꯫ ꯁꯤꯅ ꯇꯣꯔꯕꯣꯠ꯫ ꯇꯣꯔꯕꯣꯠ ꯅꯠꯇꯦ, ꯈꯣꯡꯗ꯭ꯔꯨꯝ꯫ ꯈꯣꯡꯗ꯭ꯔꯨꯝ ꯆꯝꯐꯨꯠ꯫ ꯏꯔꯣꯟꯕ ꯆꯥꯒꯦꯔꯥ? ꯈꯪꯗꯦ꯫ ꯏꯕꯨꯡꯉꯣ ꯆꯥꯔꯣ꯫ ꯃꯣꯔꯣꯛ ꯌꯥꯔꯕ꯭ꯔꯥ ꯌꯦꯡꯉꯣ, ꯏꯌꯥ꯫ ꯊꯨꯝ ꯌꯥꯔꯕ꯭ꯔꯥ ꯌꯦꯡꯉꯣ꯫ ꯆꯥꯛ ꯇꯣꯛꯑꯦ꯫ ꯑꯗꯨꯅ ꯄꯨꯡ 11ꯈꯛ ꯇꯥꯗ ꯉꯥꯏꯔꯤꯕ꯫ ꯉꯥꯏꯍꯥꯛꯇ ꯊꯕꯛ ꯑꯇꯩ ꯑꯇꯩ ꯑꯩꯒꯤ ꯇꯧꯍꯧꯈꯤꯒꯦ ꯃꯨꯟꯊꯔꯛꯇ꯭ꯔꯤꯉꯩꯗ꯫ ꯑꯗꯨꯅ ꯉꯁꯥꯏ ꯑꯩ ꯊꯕꯛ ꯇꯧꯔꯒ ꯂꯨꯝꯕ ꯂꯩꯔꯦꯗꯅ, ꯍꯧꯖꯤꯛ ꯄꯨꯡ 5 ꯃꯤꯅꯤꯠ 20, 5 ꯃꯤꯅꯤꯠ 20 ꯆꯠꯈ꯭ꯔꯦ ꯀꯣ꯫ ꯏꯁꯤꯡ ꯀꯩꯀꯩ ꯄꯣꯠꯂꯛꯈꯣꯔꯥ? ꯑꯣ, ꯌꯥꯅꯤꯌꯦ꯫ ꯁꯤ ꯅꯈꯣꯏ ꯃꯃꯥꯡꯒꯤ ꯂꯩꯈꯩꯗꯨꯅꯦꯕ ꯁꯤꯁꯦ꯫ ꯇꯨꯅꯤꯌꯦ ꯁꯤ꯫ ꯍꯌꯦꯡꯗꯤ ꯁꯟꯗꯦ, ꯍꯦꯄꯤ ꯁꯟꯗꯦ꯫ ꯁꯟꯗꯦ ꯑꯣꯏꯔꯒꯁꯨ ꯑꯩꯗꯤ ꯍꯌꯦꯡ ꯁꯥꯟꯅꯕ ꯆꯠꯇꯕ ꯌꯥꯗꯦ꯫ ꯅꯣꯡꯃꯒꯤ ꯁꯥꯟꯅꯍꯧꯗ꯭ꯔꯗꯤꯕꯀꯣ꯫ ꯑꯗꯒꯤ ꯑꯩꯁꯦ ꯁꯥꯟꯅꯕ ꯆꯠꯂꯕꯅꯦꯅ ꯑꯩꯁꯦ ꯆꯥꯕꯗ ꯈꯔ ꯕ꯭ꯔꯦꯛ ꯐꯥꯗ꯭ꯔꯦ꯫ ꯑꯍꯥꯟꯕꯗꯤ ꯁꯥꯟꯅꯕ ꯆꯠꯇ꯭ꯔꯤꯉꯩꯗꯗꯤ ꯑꯩ ꯋꯥꯛꯑꯥꯎꯠ ꯇꯧꯔꯤꯀꯥꯟꯗꯗꯤ ꯑꯩ ꯆꯥꯕꯁꯦ ꯈꯔ ꯕ꯭ꯔꯦꯛ ꯐꯥꯔꯝꯕꯅꯦꯕ꯫ ꯑꯗꯨꯕꯨ ꯑꯩ ꯍꯧꯖꯤꯛ ꯕ꯭ꯔꯦꯛ ꯀꯌꯥ ꯐꯥꯗ꯭ꯔꯦꯕ, ꯌꯥꯝ ꯀꯥ ꯍꯦꯟꯅ ꯆꯥꯕꯒꯤ ꯋꯥ ꯅꯠꯇꯕ, ꯈꯔꯗꯤ ꯐꯥꯗ꯭ꯔꯦꯕ ꯀꯣ꯫ ꯑꯩꯗꯤ ꯁꯥꯟꯅꯔꯕꯅꯤ, ꯍꯨꯃꯥꯡ ꯇꯥꯍꯜꯂꯕꯅꯦꯅ꯫ ꯑꯗꯣ ꯑꯩ ꯄ꯭ꯂꯦꯡ ꯅꯨꯡꯒ ꯇꯧꯗꯕꯁꯨ ꯀꯨꯏꯔꯦ, ꯃꯗꯨꯁꯨ ꯑꯩ ꯈꯔ ꯈꯔ ꯇꯧꯗꯕ ꯌꯥꯗ꯭ꯔꯦ꯫ ꯁꯥꯟꯅꯕ ꯂꯣꯏꯔꯒ ꯍꯦꯛ ꯇꯧꯕ ꯇꯥꯔꯦ꯫ ꯍꯥꯎꯔꯕꯣ? ꯍꯥ? ꯍꯥꯎꯔꯕꯣ? ꯑꯝꯇ ꯌꯦꯡꯉꯨꯗꯅ, ꯕꯥꯆꯨ, ꯕꯥꯗ꯫ ꯉꯔꯥꯡ ꯅꯪ ꯉꯔꯥꯡ ꯔꯝꯕꯣ ꯃꯆꯥ ꯃꯥꯜꯂꯦ ꯍꯥꯏꯔꯛꯑꯦ ꯈꯪꯕ꯭ꯔꯥ? ꯁꯝꯗꯨꯃ ꯁꯥꯡꯍꯟꯖꯦꯕ ꯔꯝꯕꯣꯏ ꯇꯥꯏꯞꯇ꯫ ꯑꯕꯨꯡ, ꯅꯪ ꯔꯝꯕꯣ ꯁꯤꯅꯦꯃꯥꯗꯨ ꯌꯦꯡꯉꯕꯣ? ꯌꯦꯡꯉꯦ꯫ ꯌꯦꯡꯉꯦ? ꯆꯥꯎ, ꯆꯥꯎ, ꯆꯥꯎ꯫ ꯑꯗꯨ ꯀꯦꯆꯞꯇꯣ ꯇꯪꯉꯣ ꯌꯦꯡꯒꯦ꯫ ꯍꯥꯎꯕ꯭ꯔꯥ ꯌꯦꯡꯒꯦ꯫ ꯍꯥꯎꯕ꯭ꯔꯥ? ꯍꯥꯎꯋꯦ꯫ ꯇꯪꯉꯣ, ꯇꯪꯉꯣ꯫ ꯇꯨ, ꯇꯨ꯫ ꯁꯤꯗ ꯇꯥꯃꯣꯒꯤꯗꯤ ꯂꯩꯔꯦ꯫ ꯑꯃꯨꯛꯀ ꯀꯣꯠꯂꯣ꯫ ꯇꯪꯉꯣ ꯑꯗꯨꯒ꯫ ꯇꯪꯉꯣ ꯑꯗꯨꯒ꯫ ꯊꯣꯏꯕꯤ, ꯑꯆꯣ ꯈꯔ ꯆꯥꯒꯦ꯫ ꯍꯥꯏꯔꯛꯈꯤꯒꯦ ꯍꯥꯏꯌꯣ꯫ ꯑꯆꯣ ꯈꯔ ꯆꯥꯒꯦ꯫ ꯉꯥꯏꯈꯣ, ꯉꯥꯏꯈꯣ, ꯑꯩ ꯍꯥꯄꯛꯀꯦ, ꯁꯤ ꯅꯪꯒꯤꯗ ꯍꯥꯄꯛꯀꯦ꯫ ꯂꯨꯄꯥ ꯀꯌꯥꯒꯤꯅꯣ ꯅꯪ ꯂꯩꯔ ꯂꯥꯛꯏꯁꯦ? ꯂꯨꯄꯥ 100ꯒꯤ꯫ ꯋꯣ, ꯉꯁꯤ ꯄꯥꯅꯤꯄꯨꯔꯤ ꯆꯥꯊꯒꯦ ꯑꯩꯈꯣꯏꯗꯤ ꯉꯁꯤ꯫ ꯆꯥꯅꯤꯡꯉꯦꯅꯀꯣ꯫ ꯀꯗꯥꯏꯗꯒꯤꯅꯣ? ꯐꯔꯛ ꯇꯥꯗꯣ, ꯀ꯭ꯋꯥꯀꯩꯊꯦꯜꯒꯤꯗꯣ꯫ ꯑꯣ, ꯀ꯭ꯋꯥꯀꯩꯊꯦꯜꯒꯤ ꯑꯩꯈꯣꯏꯒꯤ ꯃꯪꯒꯤꯗꯣ? ꯃꯪꯒꯤ ꯃꯅꯥꯛꯇ ꯇꯧꯕꯗꯣ ꯅꯠꯇ꯭ꯔꯣ? ꯅꯠꯇꯦꯗ, ꯀꯩꯅꯣ, ꯀꯝꯃꯨꯅꯤꯇꯤ ꯑꯃ ꯂꯩꯕꯗꯣ꯫ ꯑꯗꯨꯅꯤ, ꯑꯗꯨꯅꯤꯅꯦ, ꯑꯗꯨꯅꯤꯅꯦ꯫ ꯑꯩ ꯑꯗꯨꯗꯕꯨ ꯃꯪ ꯀꯥꯏ ꯂꯩꯒꯦ? ꯑꯦ, ꯂꯩꯗꯨꯗꯤ, ꯑꯩꯈꯣꯏ ꯅꯥꯀꯟ ꯆꯪꯕꯗꯨ ꯃꯪ ꯂꯩꯗꯨꯗꯤ꯫ ꯃꯪꯒ ꯀꯝꯃꯨꯅꯤꯇꯤ ꯂꯩꯕꯗꯨꯗꯤ꯫ ꯁꯤ ꯕꯥꯆꯧꯒꯤ꯫ ꯁꯤ ꯑꯩꯈꯣꯏ ꯗꯥꯒꯤ ꯑꯣꯏꯔꯣ, ꯃꯣꯏꯒꯤ ꯈꯔ ꯍꯥꯞꯄꯤꯕ꯭ꯔꯣ? ꯆꯤꯡꯀꯨ ꯀꯧꯕꯤꯔꯨꯆꯣ, ꯆꯠꯂꯣ, ꯆꯤꯡꯀꯨ ꯀꯧꯕꯤꯔꯨꯆꯣ, ꯆꯠꯂꯣ꯫ ꯅꯪꯕꯨ ꯆꯥꯕ ꯍꯩꯕ꯭ꯔꯣ? ꯅꯪꯕꯨ ꯆꯥꯕ ꯍꯩꯕ꯭ꯔꯣ? ꯁꯤ ꯑꯩꯈꯣꯏ ꯗꯥꯒꯤ ꯍꯥꯞꯄꯤꯔꯣ? ꯁꯤꯗ ꯍꯥꯞꯄꯣ, ꯑꯩꯈꯣꯏ꯫ ꯉꯁꯤꯗꯤ ꯏꯆꯥꯅꯨꯄꯥꯅ ꯑꯄꯥꯝꯕ ꯂꯣꯏꯅꯃꯛ ꯆꯥꯔꯦ꯫ ꯁꯤꯡꯍꯥꯔ ꯆꯥꯔꯦ꯫ ꯑꯗꯩ ꯃꯥꯅ ꯈ꯭ꯋꯥꯏꯗꯒꯤ ꯄꯥꯝꯖꯕ ꯄꯥꯅꯤꯄꯨꯔꯤ ꯋꯤꯗꯥꯎꯠ ꯆꯠꯅꯤ꯫ ꯆꯠꯅꯤ ꯌꯥꯎꯗꯕꯤꯗ ꯃꯥꯅ ꯈ꯭ꯋꯥꯏꯗꯒꯤ ꯄꯥꯝꯖꯕ꯫ ꯑꯩꯗꯤ ꯏꯕꯨꯡꯉꯣ ꯅꯪ ꯇꯥꯋꯦꯜ ꯁꯦꯠꯂꯤꯕꯣꯏ ꯅꯤꯡꯉꯨꯔꯦ꯫ ꯅꯪ ꯈꯣꯡꯒ꯭ꯔꯥꯎꯗꯣ꯫ ꯉꯁꯤꯗꯤ ꯏꯆꯥꯅꯨꯄꯥ ꯇꯥꯋꯦꯜ ꯁꯦꯠꯂꯒ ꯂꯩꯔꯝꯃꯦ꯫ ꯂꯥꯏꯔꯤꯛ ꯄꯥ ꯂꯣꯏꯔꯕꯣ? ꯒꯨꯗ! Very good. ꯍꯣꯔꯦꯟ ꯅꯨꯡꯗꯥꯡ ꯑꯃꯨꯛ ꯄꯥꯊꯣꯛꯀꯦ ꯍꯥꯏꯔꯅꯤ꯫ ꯂꯣꯏꯗ꯭ꯔꯤꯌꯦ꯫ ꯑꯣꯀꯦ꯫ ꯊꯥꯗ ꯉꯥꯏꯔꯤ꯫ ꯑꯣꯀꯦ, ꯒꯨꯗ꯫ ꯆꯥꯊꯣꯛꯑꯣ ꯑꯗꯨꯗꯤ꯫ ꯃꯪꯒꯦꯟ ꯃꯍꯤꯅꯤ ꯏꯕꯨꯡꯉꯣ, ꯍꯥꯞꯄꯣꯅ ꯍꯣꯔꯦꯟ ꯊꯤ ꯆꯤꯠꯇꯅ꯫ ꯄꯥꯅꯤꯄꯨꯔꯤ ꯆꯥꯔꯨꯕ꯭ꯔꯕ ꯍꯧꯖꯤꯛ? ꯑꯗꯨ ꯃꯪꯒꯦꯟ ꯃꯍꯤ ꯑꯣꯏꯔꯝꯒꯅꯤꯍꯦ꯫ ꯌꯥꯝꯅ ꯆꯥꯕꯤꯔꯨꯅꯨꯀꯣ꯫ ꯃꯪꯒꯦꯟ ꯃꯍꯤꯗꯣ ꯑꯃꯨꯛ ꯕꯥꯇꯤꯟ ꯂꯝꯖꯦꯟ ꯇꯧꯗꯅꯕ ꯍꯧꯖꯤꯛ꯫ ꯀꯥꯞꯊꯗꯅꯕ, ꯀꯥꯞꯊꯗꯅꯕ꯫ ꯈꯣꯡꯍꯥꯝꯗ ꯊꯤ ꯌꯥꯎꯁꯤ꯫ ꯃꯌꯥꯏ ꯊꯨꯒꯥꯏꯔꯣ, ꯑꯗꯨꯒ ꯃꯌꯥꯏ ꯊꯨꯒꯥꯏꯔꯒ ꯍꯥꯞꯄꯣ꯫ ꯀꯣꯠꯂꯣ꯫ ꯌꯥꯔꯦ, ꯑꯗꯨꯗꯣ꯫ ꯀꯣꯠꯂꯣ, ꯅꯪ꯫ ꯃꯈꯥꯗ ꯑꯃꯨꯛ ꯊꯨꯒꯥꯏꯌꯣ꯫ ꯃꯈꯥꯗ ꯑꯃꯨꯛꯀ꯫ ꯆꯥꯔꯤ ꯁꯤꯗ꯫ ꯆꯥꯗ꯭ꯔꯗꯤ ꯅꯪꯗꯤ? ꯕꯦꯕꯤ, ꯆꯥꯔꯕꯣ? ꯑꯗꯨꯅ ꯍꯧꯖꯤꯛ ꯄꯨꯡ 7 ꯇꯥꯁꯟꯈ꯭ꯔꯦꯕꯀꯣ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕꯤꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night.